ꯄꯥꯔꯤ ꯅꯣꯡꯌꯥꯏ꯫ ꯏꯄꯥ ꯏꯕꯨꯡꯉꯣ꯫ ꯍꯌꯦꯡ ꯏꯅꯨꯡ ꯋꯥꯉꯥꯟꯕ ꯑꯌꯨꯛꯀꯤ ꯌꯦꯟꯇꯥ ꯑꯉꯟꯕꯗ ꯁꯂꯥꯡ ꯆꯤꯡꯀꯤ ꯃꯔꯣꯏ ꯂꯣꯏꯄꯤꯆꯥ ꯄꯨꯔꯒ ꯀꯦꯀꯦ ꯃꯣꯏꯔꯥꯡ ꯂꯩꯄꯥꯛꯇ ꯀꯨꯝꯁꯤ ꯀꯨꯝꯆꯥꯛꯀꯤ ꯂꯣꯏꯄꯣꯠ ꯀꯥꯔꯨꯒꯦ꯫ ꯏꯄꯥ ꯏꯕꯨꯡꯉꯣ, ꯅꯄꯥꯔꯤꯁꯨ ꯄꯟꯊꯧꯒꯤ ꯍꯩꯅꯥꯅ ꯇꯨꯡ ꯏꯟꯗꯨꯅ ꯀꯦꯒꯦ ꯃꯣꯏꯔꯥꯡ ꯂꯩꯄꯥꯛꯇ ꯂꯣꯏꯄꯣꯠ ꯀꯥꯕ ꯌꯥꯎꯖꯒꯦ꯫ ꯀꯦꯒꯦ ꯃꯣꯏꯔꯥꯡ ꯂꯩꯄꯥꯛꯇꯨ ꯅꯄꯥꯔꯤꯁꯨ ꯌꯦꯡꯖꯅꯤꯡꯉꯤꯅꯦ ꯑꯄꯣꯛꯄ꯫ ꯄꯥꯔꯤ꯫ ꯏꯆꯦꯝꯒꯤ ꯏꯕꯨꯡꯉꯣ ꯏꯗꯨ ꯅꯤꯡꯊꯧ꯫ ꯏꯆꯦꯝꯍꯜ꯫ ꯄꯟꯊꯧꯒꯤ ꯍꯩꯅꯥ ꯃꯇꯨꯡ ꯏꯟꯕ ꯌꯥꯔꯣꯏ꯫ ꯏꯆꯦꯝꯒꯤ ꯅꯥꯛꯇ ꯂꯦꯡꯗꯅ ꯂꯩꯒꯗꯕꯅꯤ꯫ ꯄꯥꯔꯤ ꯅꯣꯡꯌꯥꯏ꯫ ꯏꯄꯥ ꯏꯕꯨꯡꯉꯣ꯫ ꯅꯆꯦꯝꯀꯤ ꯌꯥꯊꯪ ꯍꯤꯛꯇꯣꯛꯀꯅꯨ꯫ ꯍꯌꯦꯡ ꯇꯔꯥ ꯆꯥꯛꯉꯟ ꯆꯥꯔꯒ ꯏꯄꯥꯛꯀꯤ ꯂꯣꯏꯄꯤ ꯄꯥꯝꯂꯧꯗ ꯍꯧꯕ ꯄꯥꯟ, ꯃꯥꯏꯔꯦꯟ, ꯃꯪꯀ꯭ꯔꯥ ꯌꯥꯔꯧ ꯂꯃꯣꯛꯅ ꯅꯩꯈꯥꯏꯕ ꯉꯝꯗꯅꯕ ꯉꯥꯛꯂꯨ꯫ ꯄꯟꯊꯧ ꯌꯥꯊꯪ ꯇꯨꯡ ꯏꯟꯅ ꯅꯄꯥꯔꯤ ꯄꯥꯝꯂꯧ ꯉꯥꯛꯆꯒꯦ, ꯄꯥꯏꯃꯅꯨꯡꯗ ꯆꯤꯡꯅꯕꯤꯒꯅꯨꯅꯦ ꯑꯄꯣꯛꯄ꯫ ꯄꯥꯔꯤ ꯑꯋꯥ ꯇꯥꯕꯗꯤ ꯏꯄꯥ ꯅꯨꯡꯉꯥꯏꯔꯦ꯫ ꯏꯃꯣꯝ ꯈꯝꯅꯨ꯫ ꯏꯄꯥ ꯏꯕꯨꯡꯉꯣ꯫ ꯏꯃꯣꯝꯅ ꯄꯥꯏꯃ ꯈꯣꯏꯇꯥꯛꯀꯗꯕ ꯅꯆꯤꯟ ꯅꯧꯄꯥꯀꯤ ꯁꯦꯟꯅ ꯏꯅꯕ ꯏꯄꯥꯗ ꯆꯤꯡꯀꯣꯏꯌꯨ꯫ ꯀꯦꯀꯦ ꯃꯣꯏꯔꯥꯡ ꯀꯩꯊꯦꯟꯇꯒꯤ ꯏꯄꯥ ꯂꯩꯕꯤꯔꯛꯀꯦ꯫ ꯏꯄꯥ ꯏꯕꯨꯡꯉꯣ, ꯄꯟꯊꯧꯅ ꯂꯩꯕꯤꯔꯕ ꯆꯔꯩ ꯅꯝꯈꯥꯡꯗꯣ ꯅꯄꯥꯔꯤ ꯅꯃꯣꯝꯁꯨ ꯄꯥꯏꯃ ꯈꯣꯏꯗꯥꯖꯒꯅꯤꯅꯦ ꯑꯄꯣꯛꯄ꯫ ꯂꯣꯏꯄꯣꯠ ꯄꯨꯒꯗꯕ ꯃꯔꯣꯏ ꯂꯣꯏꯕꯤꯆꯥꯁꯤꯡꯗꯨ ꯏꯄꯥ ꯎꯅꯔꯨꯈꯤꯒꯦꯍꯦ꯫ ꯏꯄꯥ ꯈꯣꯡꯁꯥꯜꯂꯦ꯫ ꯈꯣꯡꯁꯥꯟꯕꯤꯔꯣ ꯄꯟꯊꯧ꯫ ꯏꯆꯦꯝꯒꯤ ꯏꯕꯨꯡꯉꯣ ꯏꯗꯨ ꯅꯤꯡꯊꯧ꯫ ꯏꯆꯦꯝꯍꯜ꯫ ꯏꯗꯨ ꯅꯤꯡꯊꯧ꯫ ꯏꯆꯦꯝꯍꯜ꯫ ꯄꯟꯊꯧ ꯌꯥꯊꯪ ꯇꯨꯡ ꯏꯟꯅ ꯇꯔꯥ ꯆꯥꯛꯉꯟ ꯆꯥꯔꯒ ꯄꯟꯊꯧꯒꯤ ꯄꯥꯝꯂꯧ ꯉꯥꯛꯂꯨꯔꯣ꯫ ꯌꯥꯡꯗꯧ ꯂꯃꯈꯥꯡꯗ ꯂꯣꯏꯕꯤꯆꯥ ꯄꯥꯈꯪ ꯊꯦꯡꯅꯔꯕꯁꯨ ꯅꯤꯡꯉꯥꯏ ꯁꯪꯗꯥꯅꯔꯨꯒꯅꯨ꯫ ꯀꯣꯔꯧꯅ ꯅꯥꯔꯜ ꯋꯥꯏꯗ꯭ꯔꯤꯉꯩ ꯋꯥꯏꯔ ꯇꯟꯅ ꯍꯜꯂꯛꯎꯀꯣ ꯏꯗꯨ ꯅꯤꯡꯊꯧ꯫ ꯏꯆꯦꯝꯒꯤ ꯌꯥꯊꯪ ꯀꯥꯎꯖꯔꯣꯏꯀꯣ ꯏꯆꯦꯝꯍꯜ꯫ ꯏꯆꯦꯝ ꯇꯔꯥ ꯊꯧꯔꯥꯡꯂꯨꯔꯒꯦ꯫ ꯊꯧꯔꯥꯡꯕꯤꯔꯨꯔꯣ ꯏꯆꯦꯝꯍꯜ꯫ ꯑꯩ ꯁꯂꯥꯡ ꯅꯤꯡꯊꯧꯒꯤ ꯄꯥꯝ ꯉꯥꯛꯂꯨꯕ ꯀꯦꯀꯦ ꯃꯆꯥꯁꯤ ꯍꯜꯋꯥꯏꯔꯛꯂꯦ꯫ ꯀꯦꯀꯦ ꯃꯆꯥꯁꯤꯒ ꯃꯨꯛꯅꯥ ꯂꯪꯈꯧ ꯆꯟ, ꯃꯣꯡꯄ ꯇꯥꯖꯤꯟ ꯆꯟꯅꯗꯨꯅ ꯁꯥꯃ ꯄꯥꯡꯒꯟ ꯆꯥꯡ ꯌꯦꯡꯅꯁꯤꯗꯣ꯫ ꯀꯦꯀꯦ ꯃꯆꯥꯁꯤꯒꯤ ꯃꯄꯥꯡꯒꯜ ꯃꯊꯧꯅꯥ ꯌꯦꯡꯕꯤꯁꯦ꯫ ꯑꯗꯨꯗꯤ ꯌꯥꯡꯊꯧ ꯂꯝꯕꯤ ꯃꯌꯥꯏꯗ ꯐꯝꯖꯤꯟꯗꯨꯅ ꯊꯠꯄꯤꯁꯦ꯫ ꯊꯠꯄꯤꯁꯦ꯫ ꯄꯥꯊꯧ ꯂꯣꯏꯕꯤꯆꯥ, ꯌꯥꯡꯗꯧ ꯂꯝꯕꯤ ꯊꯥꯗꯣꯛꯄꯤꯌꯨ꯫ ꯑꯩ, ꯀꯦꯀꯦ ꯃꯆꯥ, ꯂꯝꯂꯦꯟ ꯀꯔꯤꯇ ꯈꯣꯡꯁꯥꯜꯂꯨꯕꯅꯣ? ꯄꯟꯊꯧꯒꯤ ꯄꯥꯝ ꯉꯥꯛꯂꯨꯕꯅꯤ꯫ ꯄꯟꯊꯧꯒꯤ ꯄꯥꯝ ꯉꯥꯛꯂꯨꯕ? ꯑꯩ, ꯂꯣꯏꯕꯤꯆꯥ ꯑꯩꯈꯣꯏꯒꯤ ꯁꯂꯥꯡ ꯅꯤꯡꯊꯧꯗ ꯄꯟꯊꯧ ꯀꯧꯕꯗꯤ ꯇꯥꯡꯆ ꯅꯃꯥꯏꯗꯨ ꯏꯀꯥꯏꯇ꯭ꯔꯥ, ꯀꯦꯀꯦ ꯃꯆꯥ? ꯄꯥꯊꯧ ꯂꯣꯏꯕꯤꯆꯥ, ꯑꯗꯨꯝꯅ ꯌꯥꯋꯥ ꯆꯤꯡꯒꯣꯏꯕꯤꯒꯅꯨ꯫ ꯑꯦ, ꯀꯔꯤꯒꯤ ꯆꯤꯡꯒꯣꯏꯗꯅꯤ? ꯄꯂꯦꯝ ꯄꯤꯅꯥꯏꯇꯕ, ꯄꯟꯊꯧ ꯄꯅꯥꯏꯇꯕ, ꯀꯦꯀꯦ ꯂꯝꯆꯥ ꯃꯆꯥ ꯅꯪꯅ ꯅꯌꯨꯝ ꯃꯣꯏꯔꯥꯡ ꯊꯥꯗꯣꯛꯇꯨꯅ ꯁꯂꯥꯡ ꯆꯤꯡꯗ ꯁꯩꯗꯥꯡꯂꯒ ꯂꯣꯏꯕꯤꯆꯥ ꯑꯩꯈꯣꯏꯒꯤ ꯁꯂꯥꯡ ꯅꯤꯡꯊꯧꯗ ꯀꯔꯤꯒꯤ ꯄꯟꯊꯧ ꯀꯧꯕꯅꯣ? ꯇꯥꯡꯆ ꯃꯥꯏꯗꯨ ꯏꯀꯥꯏꯇ꯭ꯔꯥ? ꯄꯥꯊꯧ ꯂꯣꯏꯕꯤꯆꯥ ꯑꯅꯤꯃꯛ ꯌꯥꯡꯗꯧ ꯂꯝꯕꯤ ꯊꯥꯗꯣꯛꯄꯤꯌꯨ꯫ ꯏꯔꯥꯟꯌꯥꯏꯗ ꯍꯜꯂꯒꯦ꯫ ꯌꯥ, ꯌꯥꯡꯗꯧ ꯂꯝꯕꯤ ꯊꯥꯗꯣꯛꯎ, ꯆꯤꯡꯒꯣꯏꯅꯕꯁꯨ ꯁꯥꯏ꯫ ꯌꯥ, ꯆꯔꯩꯅꯕ ꯁꯦꯝꯃꯣ ꯍꯥꯏ꯫ ꯁꯥꯃ ꯄꯥꯡꯒꯜ ꯆꯥꯡꯌꯦꯡ ꯄꯤꯒꯦ ꯍꯦ꯫ ꯑꯁꯥꯎ ꯈꯥꯝꯕꯤ ꯃꯩ ꯃꯨꯠꯄꯤꯈꯣ꯫ ꯄꯂꯦꯝ ꯁꯛꯄꯤ ꯁꯦꯝꯍꯟꯒꯤ ꯌꯥꯊꯪ ꯐꯪꯗꯕꯅ ꯁꯥꯃ ꯄꯥꯡꯒꯜ ꯊꯣꯛꯇ꯭ꯔꯦ꯫ ꯍꯦꯛꯇꯤ! ꯅꯆꯦꯅ ꯌꯥꯊꯪ ꯐꯪꯗ꯭ꯔꯕꯁꯨ ꯂꯣꯏꯕꯤꯆꯥ ꯑꯩꯈꯣꯏ ꯑꯅꯤꯒ ꯃꯨꯛꯅꯥ ꯂꯪꯈꯧ ꯆꯟꯅꯗꯨꯅ ꯁꯥꯃ ꯄꯥꯡꯒꯜ ꯆꯥꯡ ꯌꯦꯡꯅꯁꯦ ꯆꯤꯡꯒꯣꯏꯕꯅꯦ꯫ ꯅꯐꯤ ꯁꯦꯝꯕꯤꯌꯨ꯫ ꯌꯥ, ꯄꯥꯝꯂꯕꯅꯤꯅ ꯁꯥꯃ ꯄꯥꯡꯒꯜ ꯆꯥꯡ ꯌꯦꯡꯅꯔꯁꯤ꯫ ꯈꯣꯏꯃꯥ ꯅꯃꯥꯏ ꯂꯩꯗꯨꯅ ꯆꯦꯟꯒꯅꯨꯀꯣ꯫ ꯌꯥ, ꯀ꯭ꯔꯤ ꯀ꯭ꯔꯤ ꯆꯦꯜꯂꯨꯀꯅꯤꯍꯦ꯫ ꯌꯥ꯫ ꯑꯦ, ꯃꯥꯄꯨꯡ ꯉꯝꯂꯒ ꯑꯀꯟꯕ ꯁꯛꯀꯗꯣ ꯑꯩꯒ ꯄꯥꯁꯦ꯫ ꯌꯥ꯫ ꯂꯝꯖꯥꯏ ꯇꯤꯛ ꯈꯪꯂꯕ꯭ꯔꯥ? ꯂꯝꯍꯦꯟꯕ ꯂꯣꯏꯕꯤꯆꯥ ꯀꯔꯤꯒꯤ ꯁꯃꯥꯏ ꯂꯩꯗꯨꯅ ꯆꯦꯜꯂꯤ? ꯀꯦꯀꯦ ꯃꯆꯥ, ꯅꯪꯅ ꯉꯝꯕ ꯁꯛꯆꯔꯣꯍꯦ꯫ ꯏꯆꯦꯝꯒꯤ ꯏꯕꯨꯡꯉꯣꯏꯗꯨ ꯅꯤꯡꯊꯧ꯫ ꯆꯦꯃꯜ꯫ ꯄꯟꯊꯧꯒꯤ ꯄꯥꯝ ꯉꯥꯛꯄ ꯆꯠꯈ꯭ꯔꯒ ꯁꯃꯨ ꯍꯛꯆꯥꯡꯗ ꯎꯐꯨꯜ ꯋꯥꯏꯐꯨꯟ ꯇꯩꯅ ꯍꯜꯋꯥꯏꯔꯛꯄꯕꯨ ꯂꯣꯏꯕꯤꯆꯥ ꯀꯅꯥꯒ ꯅꯤꯡꯉꯥꯏ ꯁꯪꯗꯥꯅꯕ ꯌꯥꯎꯕꯒꯦ? ꯆꯦꯝꯍꯜ, ꯂꯣꯏꯕꯤꯆꯥ ꯄꯥꯈꯪ ꯑꯅꯤꯅ ꯌꯥꯡꯗꯧ ꯂꯝꯕꯤ ꯊꯠꯇꯨꯅ ꯌꯥꯋꯥ ꯀꯝꯖꯥꯎ ꯍꯨꯟꯅ ꯀꯔꯦꯝꯅꯕꯗꯨꯗ ꯄꯥꯏ ꯃꯅꯨꯡꯗ ꯈꯣꯏꯁꯥꯎꯅꯗꯨꯅ ꯃꯨꯛꯅꯥ ꯂꯣꯡꯈ꯭ꯔꯧ ꯆꯟꯕꯗ ꯁꯃꯨ ꯍꯛꯆꯥꯡꯗ ꯎꯐꯨꯜ ꯈꯖꯤꯛ ꯇꯩꯕꯅꯤꯅꯦ, ꯏꯆꯦꯝꯍꯜ꯫ ꯂꯝꯍꯦꯟꯕ ꯂꯣꯏꯕꯤꯆꯥ ꯄꯥꯈꯪꯁꯤꯡꯒ ꯅꯤꯡꯉꯥꯏ ꯁꯪꯗꯥꯅꯗꯨꯅ ꯀꯔꯤꯒꯤ ꯃꯨꯛꯅꯥ ꯂꯣꯡꯈ꯭ꯔꯧ ꯆꯟꯅꯔꯨꯔꯤꯕꯅꯣꯅꯦ, ꯏꯗꯨ ꯅꯤꯡꯊꯧ? ꯌꯥꯋꯥ ꯈꯨꯟꯐꯝ ꯑꯊꯤꯕ ꯃꯤꯆꯩꯅꯔꯛꯂꯕꯁꯨ ꯁꯥꯃ ꯃꯥꯌꯣꯛꯅꯔꯨꯒꯅꯨꯀꯣ꯫ ꯂꯝꯍꯦꯟꯕ ꯂꯣꯏꯕꯤꯆꯥ ꯄꯥꯈꯪꯁꯤꯡꯁꯦ ꯏꯇꯤꯛ ꯏꯊꯧꯅꯥ ꯈꯪꯍꯟꯗ꯭ꯔꯕꯗꯤ ꯇꯨꯡꯗ ꯎꯁꯤꯠꯂꯣꯏꯅꯦ ꯏꯆꯦꯝꯍꯜ꯫ ꯂꯥꯏꯖ ꯁꯥꯗꯦꯡꯂꯨꯔꯣ꯫ ꯀꯦꯒꯦ ꯃꯣꯏꯔꯥꯡ ꯅꯤꯡꯊꯧꯗ ꯂꯣꯏꯄꯣꯠ ꯀꯥꯈꯤꯕ ꯄꯟꯊꯧꯗꯣ ꯍꯜꯋꯥꯏꯔꯛꯂꯅꯤ꯫ ꯏꯆꯦꯝꯍꯜ, ꯉꯁꯤ ꯀꯣꯔꯣꯡ ꯅꯣꯡꯖꯥꯗꯤ ꯆꯦꯡꯃꯤꯟꯅ ꯐꯝꯗꯅ ꯑꯗꯨ ꯅꯤꯡꯊꯧꯅ ꯀꯔꯤꯒꯨꯝꯕ ꯌꯥꯋꯥ ꯑꯃꯇꯪ ꯄꯥꯎꯍꯟꯖꯅꯤꯡꯕꯕꯨ ꯄꯥꯏ ꯃꯅꯨꯡꯗ ꯆꯤꯡꯅꯗꯅ ꯌꯥꯋꯥ ꯐꯤꯒꯩ ꯁꯦꯡꯕꯤꯌꯨꯅꯦ ꯏꯆꯦꯝꯍꯜ꯫ ꯏꯆꯦꯝꯒꯤ ꯏꯕꯨꯡꯉꯣ ꯅꯨꯡꯁꯤꯕ, ꯀꯔꯤ ꯌꯥꯋꯥꯅꯣ? ꯆꯤꯡꯒꯣꯏꯅꯣ ꯏꯆꯦꯝꯗ꯫ ꯏꯆꯤꯜ ꯂꯨꯄꯥꯕꯨ ꯅꯨꯡꯁꯤꯅ ꯌꯣꯛꯄꯤ ꯊꯥꯛꯄꯤꯔꯤꯕ ꯄꯟꯊꯧ ꯁꯂꯥꯡ ꯅꯤꯡꯊꯧꯁꯤ ꯑꯄꯣꯛꯄ ꯄꯟꯊꯧ ꯅꯠꯇꯦ꯫ ꯆꯤꯡꯒꯣꯏꯔꯤꯕ ꯂꯣꯏꯕꯤꯆꯥ ꯄꯥꯈꯪꯁꯤꯡꯒꯤ ꯌꯥꯋꯥꯁꯤꯕꯨ ꯑꯆꯨꯝꯕ ꯌꯥꯋꯥꯔꯅꯤ ꯏꯆꯦꯝꯍꯜ꯫ ꯌꯥꯋꯥ ꯆꯤꯝꯐꯦꯟ ꯐꯕ ꯂꯣꯏꯕꯤꯆꯥ ꯄꯥꯈꯪꯁꯤꯡꯒꯤ ꯃꯤꯅꯝ ꯌꯥꯋꯥ ꯃꯄꯥꯎꯕꯨ ꯋꯥꯆꯥꯟꯅꯗꯨꯅ ꯀꯔꯤꯒꯤ ꯄꯥꯏ ꯃꯅꯨꯡ ꯑꯣꯜꯂꯤꯕꯅꯣꯅꯦ? ꯏꯗꯨ ꯅꯤꯡꯊꯧ, ꯄꯟꯊꯧ ꯍꯜꯋꯥꯏꯔꯛꯑꯅꯤ꯫ ꯂꯥꯏꯖ ꯁꯥꯗꯦꯡꯂꯨꯔꯣ ꯆꯠꯂꯣ꯫ ꯏꯆꯦꯝꯅꯅꯦ ꯇꯔꯥ ꯊꯧꯔꯥꯡꯂꯨꯔꯒꯦ꯫ ꯉꯥꯏꯕꯤꯈꯣ ꯏꯆꯦꯝꯍꯜ꯫ ꯄꯥꯏ ꯃꯅꯨꯡꯗ ꯊꯨꯞꯆꯥꯟꯅꯗꯅ ꯑꯁꯦꯡꯕ ꯌꯥꯋꯥꯗꯣ ꯆꯤꯡꯒꯣꯏꯕꯤꯗꯨꯅ ꯅꯗꯨ ꯅꯤꯡꯊꯧꯒꯤ ꯄꯥꯏ ꯃꯅꯨꯡꯗ ꯆꯤꯡꯅꯕꯒꯤ ꯏꯊꯛ ꯏꯄꯣꯝ ꯂꯥꯡꯂꯤꯕꯁꯦ ꯀꯣꯛꯍꯟꯕꯤꯌꯨꯅꯦ ꯏꯆꯦꯝꯍꯜ꯫ ꯏꯆꯦꯝꯒꯤ ꯏꯕꯨꯡꯉꯣ ꯅꯨꯡꯁꯤꯕ, ꯑꯉꯥꯡ ꯅꯋꯥ ꯑꯣꯏꯔꯤꯉꯩꯗꯒꯤ ꯏꯆꯤꯜ ꯏꯄ꯭ꯋꯥꯕꯨ ꯁꯥ ꯃꯄꯥꯡꯒꯜ ꯆꯥꯎꯅꯅꯕ ꯅꯨꯡꯁꯤꯅ ꯅꯥꯎꯌꯣꯛ ꯅꯥꯎꯀꯣꯜꯂꯛꯏꯕ, ꯌꯣꯛꯄꯤ ꯊꯥꯛꯄꯤꯔꯛꯏꯕ ꯁꯂꯥꯡ ꯅꯤꯡꯊꯧꯁꯦ ꯄꯟꯊꯧꯅꯤꯅꯦꯍꯦ꯫ ꯄꯥꯏ ꯃꯅꯨꯡꯗ ꯆꯤꯡꯅꯒꯅꯨ꯫ ꯅꯠꯇꯦ, ꯅꯠꯇꯦ, ꯏꯆꯦꯝꯍꯜ꯫ ꯅꯗꯨ ꯅꯤꯡꯊꯧ ꯅꯋꯥꯗ ꯅꯋꯥ ꯅꯠꯇ꯭ꯔꯦ꯫ ꯁꯥ ꯃꯄꯥꯡꯒꯜ ꯆꯥꯎꯔꯛꯂꯦ, ꯁꯥꯔꯦꯞ ꯀꯥꯡꯗꯣꯡ ꯐꯥꯔꯛꯂꯦ꯫ ꯏꯗꯨ ꯅꯤꯡꯊꯧ꯫ ꯁꯃꯥ ꯂꯦꯡꯃꯥꯟꯅꯕ ꯁꯥ ꯃꯃꯥꯌꯣꯛ ꯌꯥꯕ ꯉꯝꯂꯒꯅꯤ꯫ ꯉꯁꯤ ꯀꯣꯔꯣꯡ ꯅꯣꯡꯖꯥꯗ ꯏꯆꯦꯝꯅ ꯌꯥꯋꯥ ꯐꯤꯒꯩ ꯁꯦꯡꯕꯤꯗꯨꯅ ꯅꯗꯨ ꯅꯤꯡꯊꯧꯒꯤ ꯄꯥꯏ ꯃꯅꯨꯡꯗ ꯆꯤꯡꯅꯔꯤꯕꯁꯦ ꯀꯣꯛꯍꯟꯕꯤꯗ꯭ꯔꯕꯗꯤ ꯅꯗꯨ ꯅꯤꯡꯊꯧꯗꯤ ꯇꯔꯥ ꯆꯥꯖꯔꯔꯣꯏ꯫ ꯄꯥꯏ ꯃꯅꯨꯡꯗ ꯈꯟꯈ꯭ꯔꯦ ꯏꯆꯦꯝꯍꯜ꯫ ꯏꯗꯨ ꯅꯤꯡꯊꯧ꯫ ꯄꯥꯏ ꯃꯅꯨꯡꯗ ꯆꯤꯡꯅꯕ ꯂꯩꯈ꯭ꯔꯦ꯫ ꯏꯗꯨ ꯅꯤꯡꯊꯧ, ꯆꯤꯡꯒꯣꯏꯅꯔꯤꯕ ꯌꯥꯋꯥꯗꯨꯕꯨ꯫ ꯑꯔꯦꯞꯄ ꯌꯥꯋꯥꯅꯤ ꯏꯆꯦꯝꯍꯜ꯫ ꯑꯃꯝ ꯑꯉꯥꯟ ꯈꯥꯏꯔꯤꯕ ꯌꯣꯏꯃꯤꯌꯥꯏ ꯇꯥꯎꯒꯟ ꯑꯉꯥꯟꯕ ꯆꯤꯡꯉꯨ ꯃꯥꯕꯨ ꯁꯌꯦꯡꯅ ꯄꯥꯏ ꯃꯅꯨꯡꯗ ꯆꯤꯡꯅꯗꯅ ꯑꯁꯦꯡꯕ ꯌꯥꯋꯥꯗꯨ ꯅꯗꯨ ꯅꯤꯡꯊꯧꯗ ꯆꯤꯡꯒꯣꯏꯕꯤꯌꯨ ꯏꯆꯦꯝꯍꯜ꯫ ꯏꯆꯤꯜ ꯂꯨꯄꯥꯕꯨ ꯄꯣꯛꯄ ꯄꯂꯦꯝ ꯄꯟꯊꯧ ꯀꯅꯥꯅꯣ? ꯀꯣꯂꯣꯏ ꯃꯤꯡꯂꯦꯟ ꯀꯔꯤ ꯀꯧꯕꯒꯦ? ꯂꯝꯂꯦꯟ ꯀꯩꯗ ꯂꯩꯕꯒꯦ? ꯏꯗꯨ ꯅꯤꯡꯊꯧ, ꯏꯗꯨ ꯅꯤꯡꯊꯧ꯫ ꯄꯂꯦꯝ, ꯄꯂꯦꯝ꯫ ꯏꯆꯦꯃꯜ꯫ ꯏꯆꯦꯝꯒꯤ ꯏꯕꯨꯡꯉꯣ ꯅꯨꯡꯁꯤꯕ, ꯏꯗꯨ ꯅꯤꯡꯊꯧ ꯂꯥꯏꯔꯕ꯫ ꯏꯆꯦꯃꯜ꯫ ꯏꯆꯦ ꯂꯤꯛꯄꯥꯅ ꯑꯉꯥꯡ ꯅꯋꯥ ꯑꯣꯏꯔꯤꯉꯩ ꯑꯄꯣꯛꯄ ꯄꯂꯦꯝ ꯄꯟꯊꯧꯅ ꯀꯣꯔꯧ ꯅꯣꯡꯒꯥꯟꯅꯈ꯭ꯔꯕꯗ ꯄꯟꯊꯧ ꯁꯛꯂꯕ ꯀꯦꯒꯦ ꯂꯩꯄꯥꯛꯀꯤ ꯑꯊꯧꯕ ꯊꯣꯡꯂꯦꯟꯅ ꯏꯆꯦꯃꯜ꯫ ꯏꯆꯦ ꯂꯤꯛꯄꯥꯕꯨ ꯃꯔꯥꯟꯌꯥꯏꯗ ꯄꯨꯔꯒ ꯌꯣꯛꯄꯤꯈꯤ꯫ ꯏꯆꯦꯃꯜ꯫ ꯄꯟꯊꯧ ꯊꯣꯡꯂꯦꯟꯒꯤ ꯃꯔꯥꯟꯌꯥꯏꯗ ꯂꯩꯔꯤꯉꯩ ꯏꯗꯨ ꯅꯤꯡꯊꯧ ꯅꯪꯅ ꯀꯞꯄꯅ ꯊꯦꯝꯕ ꯉꯝꯗ꯭ꯔꯕꯗ ꯅꯣꯡꯃ ꯑꯍꯤꯡ ꯇꯥꯡꯂꯧ ꯑꯊꯦꯡꯕꯗ ꯏꯆꯦꯝꯅ ꯅꯪꯕꯨ ꯁꯥꯃꯨ ꯅꯝꯗ ꯄꯣꯔꯒ ꯄꯟꯊꯧꯒꯤ ꯃꯔꯥꯟꯌꯥꯏꯗꯒꯤ ꯂꯣꯟꯅ ꯆꯦꯜꯂꯛꯇꯨꯅ ꯄꯂꯦꯝ ꯏꯃꯥꯒꯤ ꯃꯇꯥ ꯉꯥꯡꯈꯕꯤꯒꯤ ꯃꯔꯥꯟꯌꯥꯏꯗ ꯂꯣꯠꯇꯨꯅ ꯂꯩꯔꯤꯉꯩ ꯏꯆꯦꯃꯜ꯫ ꯄꯟꯊꯧ ꯁꯂꯥꯡ ꯅꯤꯡꯊꯧꯅ ꯀꯦꯒꯦ ꯅꯤꯡꯊꯧꯗ ꯂꯣꯏꯄꯣꯠ ꯀꯥꯕ ꯂꯥꯛꯄꯗ ꯊꯦꯡꯅꯗꯨꯅ ꯂꯣꯏꯕꯤ ꯃꯁꯥꯏ ꯀꯣꯟꯗ ꯄꯨꯔꯒ ꯏꯆꯦ ꯂꯤꯛꯄꯥꯕꯨ ꯆꯥꯎꯅꯅꯕ ꯌꯣꯛꯈꯤꯕꯅꯤꯅꯦ꯫ ꯏꯆꯦꯃꯜ꯫ ꯏꯗꯨ ꯅꯤꯡꯊꯧ, ꯏꯆꯦꯝꯅ ꯅꯍꯥꯛꯄꯨ ꯅꯄꯥꯡꯒꯜ ꯁꯔꯦꯞ ꯐꯥꯗ꯭ꯔꯤ, ꯅꯔꯦꯡ ꯅꯃꯥꯟꯅꯕꯁꯤꯡꯒ ꯃꯥꯌꯣꯛꯅꯕ ꯂꯝꯕꯥ ꯄꯥꯕ ꯉꯝꯈꯤꯔꯣꯏ, ꯄꯥꯏ ꯃꯅꯨꯡꯗ ꯈꯟ ꯏꯆꯦꯝꯅ ꯄꯣꯛꯄꯤ ꯄꯂꯦꯝ ꯄꯟꯊꯧꯒꯤ ꯑꯁꯦꯡꯕ ꯀꯣꯂꯣꯏꯗꯣ ꯇꯥꯛꯇꯕꯅꯤꯅꯦ꯫ ꯏꯆꯦꯃꯜ, ꯏꯆꯦꯝꯅ ꯄꯂꯦꯝ ꯁꯛꯅ ꯌꯣꯛꯄꯤꯔꯛꯄ ꯅꯗꯨ ꯅꯤꯡꯊꯧ ꯁꯥ ꯃꯄꯥꯡꯒꯜ ꯆꯥꯎꯔꯛꯂꯦ, ꯁꯔꯦꯞ ꯀꯥꯡꯗꯣꯡ ꯐꯥꯔꯛꯂꯦ꯫ ꯁꯃꯥ ꯂꯦꯡꯃꯥꯟꯅꯕꯒ ꯁꯥꯃ ꯃꯥꯌꯣꯛ ꯌꯥꯕ ꯉꯝꯂꯒꯅꯤ꯫ ꯄꯥꯏ ꯃꯅꯨꯡꯗ ꯆꯤꯡꯅꯗꯅ ꯑꯄꯣꯛꯄ ꯄꯂꯦꯝ ꯄꯟꯊꯧꯒꯤ ꯑꯁꯦꯡꯕ ꯀꯣꯂꯣꯏ ꯃꯤꯡꯂꯦꯟꯗꯣ ꯇꯥꯛꯄꯤꯔꯣꯅꯦ, ꯏꯆꯦꯃꯜ꯫ ꯏꯗꯨ ꯅꯤꯡꯊꯧ꯫ ꯏꯆꯦꯃꯜ꯫ ꯏꯆꯦ ꯂꯨꯄꯥꯕꯨ ꯄꯣꯛꯄ ꯄꯟꯊꯧꯗꯤ ꯃꯄꯨ ꯃꯣꯏꯔꯥꯡ ꯅꯤꯡꯊꯧꯒꯤ ꯑꯆꯥꯟꯕ, ꯀꯦꯒꯦ ꯂꯩꯄꯥꯛꯀꯤ ꯐꯝꯅꯥꯏꯕ ꯅꯤꯡꯊꯧ ꯉꯝꯕ ꯑꯉꯝꯕꯅꯤ꯫ ꯏꯆꯦꯃꯜ꯫ ꯃꯄꯨꯒꯤꯅ ꯌꯦꯊꯥꯡ ꯈꯟꯕ ꯑꯊꯧꯕꯅꯤꯗꯣ꯫ ꯀꯣꯂꯣꯏ ꯃꯤꯡꯂꯦꯟꯅ ꯅꯣꯡꯌꯥꯏ ꯆꯈꯥ ꯉꯝꯕ ꯈꯨꯃꯟ ꯄꯨꯔꯦꯟꯕ ꯍꯥꯏꯅ ꯀꯧꯏ꯫ ꯏꯆꯦꯃꯜ꯫ ꯄꯂꯦꯝꯒꯤ ꯀꯣꯂꯣꯏ ꯃꯤꯡꯂꯦꯟꯅ ꯉꯥꯡꯈꯂꯩꯃ ꯌꯨꯔꯦꯟ ꯇꯣꯝꯄꯣꯛꯄꯤ ꯐꯣꯏꯗꯤꯡ ꯂꯝꯃꯤꯠ ꯆꯨꯝꯕꯤ ꯀꯧꯏꯅꯦ꯫ ꯏꯆꯦꯃꯜ, ꯆꯤꯡꯉꯨ ꯅꯣꯡꯗꯝ ꯈꯣꯜ ꯊꯤꯕꯅ ꯄꯤꯛꯅ ꯄꯂꯦꯝ ꯄꯟꯊꯧ ꯁꯦꯟꯅꯕꯅ ꯏꯪ ꯀꯦꯒꯦ ꯃꯣꯏꯔꯥꯡ ꯂꯩꯄꯥꯛ ꯊꯥꯗꯣꯛꯇꯨꯅ ꯆꯍꯤ ꯀꯨꯝꯖꯥ ꯈꯔ ꯄꯟꯊꯧ ꯁꯩꯗꯥꯡ ꯅꯤꯡꯊꯧꯒꯤ ꯂꯣꯏꯕꯤ ꯃꯁꯥꯏꯀꯣꯟꯗ ꯁꯩꯗꯥꯡꯗꯨꯅ ꯂꯩꯔꯕꯁꯨ ꯅꯗꯨ ꯅꯤꯡꯊꯧꯅ ꯄꯥꯡꯒꯜ ꯁꯥꯔꯦ ꯐꯥꯔꯕꯅꯤꯅ ꯄꯣꯛꯅꯐꯝ ꯂꯝꯗꯝ ꯏꯪ ꯀꯦꯒꯦ ꯃꯣꯏꯔꯥꯡ ꯂꯩꯄꯥꯛꯇ ꯍꯜꯋꯥꯏꯔꯁꯤꯅꯦ ꯏꯆꯦꯃꯜ꯫ ꯏꯗꯨ ꯅꯤꯡꯊꯧ, ꯀꯦꯒꯦꯗ ꯂꯝꯖꯥ ꯑꯣꯏꯔꯕ, ꯃꯣꯏꯔꯥꯡꯗ ꯁꯔꯥ ꯁꯛꯂꯕ ꯏꯆꯤꯜ ꯏꯄꯥꯅ ꯏꯌꯨꯝ ꯀꯦꯒꯦ ꯃꯣꯏꯔꯥꯡ ꯂꯩꯄꯥꯛꯇ ꯀꯦꯒꯦ ꯀꯅꯥꯒꯤ ꯃꯔꯨꯝ ꯊꯨꯞꯇꯨꯅ ꯂꯩꯔꯨꯒꯅꯤ? ꯏꯆꯦꯃꯜ꯫ ꯆꯍꯤ ꯀꯨꯝꯖꯥ ꯈꯔꯗꯪꯗꯗꯤꯅꯦ ꯄꯟꯊꯧ ꯁꯂꯥꯡ ꯅꯤꯡꯊꯧꯒꯤ ꯃꯁꯥꯏꯀꯣꯟꯁꯤꯗ ꯁꯩꯗꯥꯡꯗꯨꯅ ꯂꯩꯈꯤꯁꯤꯒꯕ ꯏꯗꯨ ꯅꯤꯡꯊꯧ꯫ ꯄꯟꯊꯧ ꯁꯂꯥꯡ ꯅꯤꯡꯊꯧꯒꯤ ꯃꯁꯥꯏꯀꯣꯟꯗ ꯃꯤꯄꯥꯟ ꯇꯥꯡꯗꯨꯅ ꯂꯩꯒꯗꯕꯒꯤ ꯁꯔꯨꯛꯄꯨꯗꯤ ꯂꯩꯇ ꯂꯥꯏꯔ ꯆꯩꯅꯥ ꯈꯥꯡꯗꯨꯅ ꯋꯥꯔꯕꯁꯨ ꯋꯥꯅ ꯄꯣꯛꯅꯐꯝ ꯂꯝꯗꯝ ꯅꯨꯡꯁꯤꯕꯤ ꯏꯌꯨꯝ ꯀꯦꯒꯦ ꯃꯣꯏꯔꯥꯡ ꯂꯩꯄꯥꯛꯇ ꯅꯤꯡ ꯏꯈꯥ ꯇꯝꯅ ꯂꯩꯕꯗꯣ ꯅꯗꯨ ꯅꯤꯡꯊꯧꯅ ꯄꯥꯝꯖꯩꯅꯦ ꯏꯆꯦꯃꯜ꯫ ꯏꯗꯨ ꯅꯤꯡꯊꯧ, ꯌꯥꯋꯥ ꯃꯈꯥ ꯇꯥꯔꯒꯅꯨ꯫ ꯀꯦꯒꯦ ꯅꯤꯡꯊꯧꯗ ꯂꯣꯏꯄꯣꯠ ꯀꯥꯕ ꯈꯣꯡꯁꯥꯟꯈꯤꯕ ꯄꯟꯊꯧ ꯁꯂꯥꯡ ꯅꯤꯡꯊꯧꯁꯦ ꯇꯨ ꯈꯔꯥꯏ ꯊꯣꯡꯒꯥꯟ ꯄꯥꯡꯂꯛꯂꯦ꯫ ꯄꯥꯏ ꯅꯣꯡꯌꯥꯏ ꯈꯝꯄꯥ! ꯄꯥꯏꯕ ꯉꯥ ꯄꯣꯛꯄ! ꯀꯦꯒꯦ ꯃꯣꯏꯔꯥꯡ ꯂꯩꯄꯥꯛꯇ ꯈꯣꯡꯁꯥꯜꯂꯨꯕꯗꯤ ꯑꯋꯥ ꯍꯨꯏꯖꯣꯡ ꯂꯥꯡꯂꯔꯤꯒꯅꯤꯅꯦ ꯄꯣꯛꯄ꯫ ꯄꯥꯔꯤ ꯏꯃꯣꯝ ꯎꯅꯀꯅꯤ ꯈꯟꯄꯇ ꯏꯄꯥꯇꯤ ꯑꯋꯥ ꯑꯅꯥ ꯀꯥꯎꯈꯔꯦ꯫ ꯏꯄꯥ ꯏꯕꯨꯡꯉꯣ, ꯄꯟꯊꯧ, ꯑꯋꯥ ꯄꯣꯊꯥꯕꯤꯔꯣ꯫ ꯅꯃꯣꯝ ꯇꯔꯥ ꯊꯧꯔꯥꯡꯖꯔꯨꯔꯒꯦ꯫ ꯀꯦꯀꯦ ꯀꯩꯊꯦꯟꯇꯒꯤ ꯅꯆꯤꯟ ꯅꯧꯄꯥꯅ ꯁꯦꯟꯅ ꯏꯟꯅꯕ ꯆꯔꯩ ꯅꯝꯈꯥꯡ ꯂꯩꯔꯛꯄꯅꯤ꯫ ꯁꯦ ꯏꯃꯣꯝ, ꯄꯥꯔꯤ ꯅꯣꯡꯌꯥꯏ꯫ ꯏꯄꯥ ꯏꯕꯨꯡꯉꯣ꯫ ꯍꯤ? ꯄꯥꯔꯤꯅ ꯑꯋꯥ ꯃꯥꯏꯊꯣꯡ ꯂꯨꯔꯨꯛꯅꯕꯕꯨ ꯅꯅꯤꯡ ꯊꯨꯡꯇꯕ ꯀꯔꯤ ꯂꯩꯕ? ꯄꯥꯏꯕ ꯅꯨꯡꯗ ꯆꯤꯡꯅꯇ ꯏꯄꯥꯗ ꯁꯤꯡꯈꯣꯏ꯫ ꯏꯄꯥ ꯏꯕꯨꯡꯉꯣ, ꯉꯁꯤ ꯀꯣꯔꯣꯡ ꯅꯣꯡꯖꯥꯗꯦ ꯄꯟꯊꯧꯗꯒꯤ ꯅꯄꯥꯔꯤꯅ ꯄꯥꯏꯃ ꯈꯣꯏꯖꯪꯅ ꯄꯥꯝꯖꯕ ꯑꯃꯇꯪ ꯅꯤꯖꯒꯦ, ꯆꯤꯡꯅꯗꯅ ꯄꯤꯕꯤꯌꯨꯅꯦ ꯑꯄꯣꯛꯄ꯫ ꯄꯥꯔꯤ꯫ ꯏꯗꯨ ꯅꯤꯡꯊꯧ, ꯀꯦꯒꯦ ꯃꯣꯏꯔꯥꯡ ꯂꯩꯍꯟꯅꯕꯗ ꯄꯟꯊꯧ ꯑꯋꯥ ꯍꯨꯏꯖꯣꯡ ꯂꯥꯡꯂꯝꯂꯒꯅꯤ꯫ ꯉꯁꯤ ꯀꯣꯔꯧꯁꯤꯃ ꯑꯋꯥ ꯄꯣꯊꯥꯔꯒ ꯏꯗꯨ ꯅꯤꯡꯊꯧꯅ ꯄꯥꯝꯕꯗꯣ ꯀꯣꯔꯧ ꯅꯣꯡꯂꯦꯟꯂꯒ ꯄꯟꯊꯧꯗ ꯅꯤꯕ ꯌꯥꯏꯅ ꯀꯩꯅꯣ꯫ ꯀꯔꯤꯒꯤ ꯑꯗꯨꯛ ꯇꯍꯥ ꯇꯍꯥꯅꯕꯅꯣꯅꯦ, ꯏꯗꯨ ꯅꯤꯡꯊꯧ? ꯏꯄꯥ ꯀꯦꯂꯥꯡꯂꯦꯟ ꯈꯝꯅꯨ꯫ ꯏꯄꯥ ꯑꯋꯥ ꯍꯨꯏꯖꯧ ꯂꯥꯡꯗꯦ꯫ ꯄꯟꯊꯧ꯫ ꯄꯥꯔꯤꯅ ꯄꯥꯏꯃ ꯈꯣꯏꯖꯪꯅ ꯄꯥꯝꯕ ꯄꯥꯏꯃ ꯅꯨꯡꯗ ꯆꯤꯡꯅꯗ ꯆꯤꯡꯒꯣꯏꯌꯨ ꯏꯄꯥ ꯄꯤꯕꯤꯒꯦ꯫ ꯅꯄꯥꯔꯤꯅ ꯄꯥꯝꯕꯗꯣ ꯄꯤꯕꯤꯒꯦ ꯄꯥꯏꯃ ꯅꯨꯡꯗ ꯈꯟꯕꯤꯔꯕꯗꯤ ꯍꯥꯟꯅ ꯁꯔꯤ ꯄꯟꯗꯣꯝ ꯂꯣꯝꯕꯤꯌꯨ, ꯅꯠꯇ꯭ꯔꯕꯗꯤ ꯅꯄꯥꯔꯤ ꯅꯤꯕ ꯉꯝꯖꯔꯣꯏꯅꯦ ꯑꯄꯣꯛꯄ꯫ ꯀꯔꯤꯒꯤ ꯄꯥꯏꯃ ꯅꯨꯡꯇ ꯆꯤꯡꯅꯔꯤ? ꯄꯥꯔꯤ ꯏꯃꯣꯝ ꯑꯅꯤꯒꯤ ꯌꯥꯏꯐꯅꯕꯒꯤꯗꯃꯛ ꯏꯄꯥꯒꯤ ꯌꯥꯏꯄꯤ ꯊꯥꯔꯕꯁꯨ ꯄꯥꯏꯃ ꯅꯨꯡꯇ ꯆꯤꯡꯅꯗꯦ꯫ ꯄꯥꯔꯤꯒꯤ ꯊꯤꯡꯂꯧ ꯅꯤꯡꯕ ꯊꯨꯡꯅꯕ ꯏꯄꯥ ꯁꯔꯤ ꯄꯟꯗꯣꯝ ꯂꯣꯝꯕꯤꯒꯦ꯫ ꯑꯃꯝ ꯑꯉꯥꯟ ꯈꯥꯏꯔꯤꯕ ꯆꯤꯡꯉꯨ ꯃꯥꯅ ꯈꯪꯁꯅꯨ꯫ ꯄꯥꯔꯤ ꯅꯣꯡꯌꯥꯏ ꯈꯝꯄꯅ ꯄꯥꯝꯕꯗꯨ ꯄꯥꯏꯃ ꯅꯨꯡꯇ ꯆꯤꯡꯅꯇ ꯄꯤꯒꯦꯗꯧ ꯁꯥꯔꯤ ꯁꯥꯎ꯫ ꯄꯟꯊꯧꯒꯤ ꯁꯥꯔꯤ ꯋꯥꯁꯛ ꯇꯥꯕꯗ ꯅꯄꯥꯔꯤ ꯄꯥꯏꯃꯈꯩꯅ ꯄꯦꯟꯖꯔꯦꯅꯦ ꯑꯄꯣꯛꯄ꯫ ꯑꯗꯨꯗꯤ ꯆꯤꯡ ꯀꯣꯏꯔꯣꯇꯅ ꯄꯥꯔꯤ꯫ ꯄꯟꯊꯧꯅ ꯑꯉꯥꯡ ꯅꯋꯥ ꯑꯣꯏꯔꯤꯉꯩꯗꯒꯤ ꯁꯥ ꯃꯄꯥꯡꯒꯜ ꯆꯥꯎꯅꯕ, ꯁꯔꯦꯞ ꯀꯥꯡꯗꯣꯡ ꯐꯥꯅꯕ ꯅꯨꯡꯁꯤꯅ ꯌꯣꯛꯄꯤꯔꯛꯄ ꯅꯄꯥꯔꯤ ꯈꯝꯕꯅ ꯉꯁꯤ ꯀꯣꯔꯣꯡ ꯅꯣꯡꯖꯥꯗ ꯁꯃꯥ ꯂꯦꯡꯃꯥꯟꯅꯕ ꯂꯣꯏꯕꯤꯆꯥ ꯄꯥꯈꯪ ꯑꯅꯤꯒ ꯁꯌꯦꯝ ꯄꯥꯝꯕꯣꯝ ꯊꯦꯛꯅꯅ ꯃꯨꯛꯅꯥ ꯂꯣꯡꯈ꯭ꯔꯧ ꯆꯟꯕꯗ ꯅꯄꯥꯔꯤꯅ ꯉꯝꯗꯨꯅ ꯂꯣꯏꯕꯤꯆꯥ ꯄꯥꯈꯪ ꯑꯅꯤꯗꯨ ꯁꯃꯥꯏ ꯂꯩꯗꯨꯅ ꯆꯦꯟꯈꯤ꯫ ꯄꯥꯔꯤ ꯑꯋꯥ ꯇꯥꯕꯗꯤ ꯏꯄꯥꯒꯤ ꯄꯥꯏꯃꯈꯩꯅ ꯄꯦꯜꯂꯦꯗ꯫ ꯂꯝꯍꯦꯟꯄ ꯂꯣꯏꯄꯤꯆꯥ ꯄꯥꯈꯪ ꯑꯅꯤꯗꯨ ꯃꯨꯛꯅꯥ ꯂꯣꯡꯈ꯭ꯔꯧ ꯆꯟꯅꯕꯗ ꯃꯥꯏꯊꯤꯕ ꯄꯤꯕꯗꯤ ꯄꯥꯔꯤꯒꯤ ꯅꯇꯤꯛ ꯅꯊꯧꯅꯥ ꯏꯄꯥꯅ ꯉꯁꯤ ꯀꯣꯔꯧꯇ ꯈꯪꯉꯤꯅ꯫ ꯏꯄꯥ ꯏꯕꯨꯡꯉꯣ꯫ ꯏꯄꯥ ꯏꯕꯨꯡꯉꯣ, ꯅꯄꯥꯔꯤꯅ ꯁꯔꯦꯞ ꯀꯥꯡꯗꯣꯡ ꯐꯥꯗꯨꯅ ꯁꯃꯥ ꯂꯦꯡꯃꯥꯟꯅꯕꯒ ꯁꯥꯃ ꯃꯥꯌꯣꯛ ꯌꯥꯕ ꯉꯝꯂꯕꯅꯤꯅ ꯏꯌꯨꯝ ꯀꯦꯒꯦ ꯃꯣꯏꯔꯥꯡ ꯂꯩꯄꯥꯛꯇ ꯂꯣꯏꯗꯥꯝ ꯊꯥꯕꯨꯡ ꯈꯔꯗ ꯑꯣꯏꯔꯕꯁꯨ ꯂꯩꯖꯔꯨꯒꯦ꯫ ꯅꯄꯥꯔꯤꯒꯤ ꯄꯥꯏ ꯃꯅꯨꯡꯗ ꯂꯦꯞꯆꯔꯦ꯫ ꯅꯆꯥꯒꯤ ꯊꯤꯡꯂꯧ ꯅꯤꯡꯕꯁꯤꯗꯗꯤ ꯊꯨꯡꯍꯟꯕꯤꯌꯨꯅꯦ ꯑꯄꯣꯛꯄ꯫ ꯏꯗꯣ ꯅꯤꯡꯊꯧ! ꯏꯄꯥ ꯏꯕꯨꯡꯉꯣ, ꯅꯄꯥꯔꯤꯅ ꯋꯥꯍꯩ ꯀꯥꯔꯟ ꯆꯟꯈꯤꯕ ꯄꯨꯝꯕ ꯄꯨꯈꯥ ꯂꯤꯡꯈꯥ ꯊꯥꯕꯤꯒꯅꯨꯀꯣ꯫ ꯏꯄꯥꯒꯤ ꯂꯥꯡꯂꯦꯟ, ꯈꯣꯡꯀꯤ ꯁꯅꯥꯄꯣꯟ ꯆꯦꯟꯕꯤ꯫ ꯏꯄꯥ ꯏꯕꯨꯡꯉꯣ꯫ ꯅꯇꯨ ꯅꯤꯡꯊꯧꯅ ꯄꯥꯡꯒꯟ ꯁꯥꯔꯦ ꯐꯥꯔꯕꯅꯤꯅ ꯏꯃꯧꯒꯤ ꯄꯥꯏ ꯃꯅꯨꯡꯗ ꯆꯤꯡꯅꯕꯒꯤ ꯏꯊꯛ ꯏꯄꯣꯝ ꯂꯥꯡꯂꯒ ꯄꯥꯔꯤꯒꯤ ꯄꯥꯏ ꯃꯅꯨꯡꯒꯤ ꯑꯋꯥꯇꯣ ꯑꯃꯝꯕꯗ ꯊꯧꯇꯥꯕ, ꯑꯉꯥꯟꯕꯗ ꯋꯥꯌꯦꯟꯕ ꯆꯤꯡꯉꯨ ꯊꯥꯡꯖꯤꯡꯅ ꯎꯄꯤꯗꯨꯅ ꯈꯣꯌꯨꯝ ꯃꯥꯅ ꯊꯧꯁꯥꯟ ꯄꯤꯒꯦ ꯈꯜꯂꯕꯣ? ꯄꯟꯊꯧ꯫ ꯉꯁꯤ ꯀꯣꯔꯧꯇ ꯏꯄꯥꯅ ꯀꯦꯀꯦ ꯅꯤꯡꯊꯧꯇ ꯂꯣꯏꯄꯣꯠ ꯀꯠꯂꯝꯂꯒ, ꯀꯦꯀꯦ ꯀꯩꯊꯦꯟꯇ ꯅꯆꯤꯟ ꯅꯧꯄꯥꯅ ꯁꯦꯠꯅꯕ ꯆꯔꯩ ꯅꯝꯈꯥꯡ ꯂꯩꯔꯤꯉꯩ, ꯄꯥꯊꯧ ꯄꯨꯔꯦꯝꯄ ꯏꯆꯟ ꯉꯥꯡꯈꯂꯩꯃ ꯅꯤꯡꯁꯤꯡꯗꯨꯅ ꯀꯦꯒꯦ ꯆꯦꯡꯂꯩꯄꯥꯠꯇ ꯄꯥꯊꯧ ꯄꯨꯔꯦꯝꯄꯅ ꯊꯝꯕꯤꯕ ꯀꯥ ꯃꯥꯄꯟꯒꯤ ꯌꯨꯝꯖꯥꯎꯗꯨ ꯂꯩꯔꯤꯕ꯭ꯔꯥ ꯌꯦꯡꯕ ꯈꯣꯡꯁꯥꯜꯂꯨꯏ꯫ ꯄꯟꯊꯧ꯫ ꯇꯦꯛꯇ ꯀꯥꯏꯗꯅ ꯂꯩꯔꯝꯃꯤꯗꯣ ꯂꯥꯡꯂꯦꯟ꯫ ꯂꯩꯇꯥꯝ ꯊꯥꯄꯨꯡ ꯈꯔꯇ ꯑꯣꯏꯔꯕꯁꯨ ꯅꯇꯨ ꯅꯤꯡꯊꯧꯒꯤ ꯊꯤꯡꯂꯧ ꯅꯤꯡꯕ ꯊꯨꯡꯅꯕ ꯄꯂꯦꯝ ꯄꯟꯊꯧꯅ ꯊꯝꯕꯤꯔꯝꯕ ꯌꯨꯝꯖꯥꯎꯗ ꯅꯅꯤꯡ ꯅꯈꯥ ꯇꯝꯅ ꯂꯩꯔꯨꯀꯣ ꯂꯥꯡꯂꯦꯟ꯫ ꯏꯕꯨꯡꯉꯣ꯫ ꯄꯟꯊꯧ꯫ ꯂꯩꯕ ꯅꯨꯡꯉꯥꯏꯇ꯭ꯔꯒ ꯏꯄꯥꯒꯤ ꯅꯥꯛꯇ ꯑꯃꯨꯛ ꯍꯜꯋꯥꯏꯑꯣ꯫ ꯏꯁꯥꯕꯤ ꯅꯤꯡꯊꯧ, ꯆꯤꯡꯀꯣꯏ ꯄꯤꯔꯤꯕ ꯌꯥꯋꯥꯗꯨꯕꯨ ꯀꯔꯤꯅꯣ? ꯅꯁꯥꯅꯧ ꯑꯩꯒꯤ ꯌꯥꯏꯕꯤ ꯊꯋꯥꯏꯗꯒꯤꯁꯨ ꯍꯦꯟꯅ ꯅꯨꯡꯁꯤꯅ ꯊꯝꯖꯔꯤꯕ ꯄꯥꯔꯤ ꯏꯃꯣꯝ ꯑꯅꯤꯕꯨ ꯀꯥꯏꯅꯕ ꯉꯝꯂꯣꯏ ꯀꯣꯏꯁꯥ꯫ ꯄꯂꯦꯝ꯫ ꯏꯃꯥꯒꯤ ꯂꯥꯡꯂꯦꯟ ꯈꯝꯅꯨ꯫ ꯄꯥꯔꯤ ꯅꯣꯡꯌꯥꯏ ꯈꯝꯕ꯫ ꯄꯂꯦꯝ꯫ ꯄꯂꯦꯝ ꯅꯃꯥ ꯑꯩꯍꯥꯛꯄꯨ ꯊꯥꯗꯣꯛꯀꯦ ꯄꯥꯏ ꯃꯅꯨꯡꯗ ꯈꯟꯒꯅꯨꯀꯣ꯫ ꯏꯁꯥꯅꯧ ꯁꯂꯥꯡ ꯂꯩꯃ, ꯄꯥꯊꯧ ꯄꯨꯔꯦꯝꯄꯅ ꯈꯅꯨꯡ ꯁꯋꯥ ꯇꯥꯂꯝꯗꯥꯏꯗ ꯏꯈꯨꯠ ꯄꯥꯏꯗꯨꯅ ꯁꯤꯟꯅꯔꯝꯕ ꯄꯥꯔꯤ ꯏꯃꯣꯝ ꯑꯅꯤꯅꯤ꯫ ꯄꯥꯔꯤꯅ ꯁꯥꯔꯦꯞ ꯀꯥꯡꯇꯣꯡ ꯐꯥꯔꯒ ꯄꯥꯒꯤ ꯄꯥꯔꯦꯞ ꯐꯪꯍꯜꯂꯨ, ꯄꯨꯒꯤ ꯄꯣꯔꯦꯞ ꯌꯧꯍꯜꯂꯨ, ꯄꯨꯛꯃꯦꯟ ꯄꯥꯛꯃꯦꯟꯅꯔꯝꯕ ꯄꯥꯔꯤꯅ ꯄꯥꯈꯪ ꯁꯥꯔꯦꯞ ꯐꯥꯔꯕꯅꯤꯅ ꯃꯌꯨꯝ ꯀꯦꯀꯦ ꯃꯣꯏꯔꯥꯡ ꯂꯩꯄꯥꯛꯇ ꯂꯩꯗꯨꯅ ꯄꯥꯊꯧ ꯄꯨꯔꯦꯝꯄꯒꯤ ꯊꯤꯡꯂꯧ ꯅꯤꯡꯕꯗꯨ ꯊꯨꯡꯅꯕ ꯊꯧꯁꯤꯟꯕ ꯁꯣꯏꯕ ꯌꯥꯕ ꯅꯠꯇꯦ, ꯏꯁꯥꯅꯧ꯫ ꯄꯟꯊꯧ꯫ ꯏꯃꯥ꯫ ꯑꯉꯥꯡ ꯅꯋꯥ ꯑꯣꯏꯔꯤꯉꯩꯗꯒꯤ ꯁꯔꯦꯞ ꯀꯥꯡꯗꯣꯡ ꯐꯥꯅꯅꯕ ꯄꯂꯦꯝ ꯄꯟꯊꯧ ꯑꯅꯤꯅ ꯅꯨꯡꯁꯤꯅ ꯅꯥꯎꯌꯣꯛ ꯅꯥꯎꯀꯣꯟꯕꯤꯔꯛꯄ ꯅꯄꯥꯔꯤ ꯅꯃꯣꯝꯅ ꯄꯂꯦꯝꯒꯤ ꯂꯃꯟꯕꯨ ꯀꯔꯝꯅ ꯁꯤꯡꯒꯗꯒꯦ ꯈꯜꯂꯨꯕꯗ ꯅꯃꯣꯝꯒꯤ ꯄꯥꯏꯃ ꯂꯪꯖꯤꯟ ꯄꯨꯟꯈ꯭ꯔꯦꯅꯦ ꯄꯂꯦꯝ꯫ ꯏꯃꯥꯒꯤ ꯂꯥꯡꯂꯦꯟ ꯈꯝꯅꯨ, ꯄꯥꯏ ꯃꯅꯨꯡꯗ ꯆꯤꯡꯅꯈꯅꯨꯀꯣ꯫ ꯏꯃꯤꯠꯇ ꯄꯥꯔꯤ ꯏꯃꯣꯝ ꯎꯕ ꯐꯪꯖꯗꯕꯤ ꯂꯥꯏꯕꯛ ꯆꯥꯎꯕꯤ ꯁꯂꯥꯡ ꯂꯩꯃ ꯑꯩꯕꯨ꯫ ꯄꯂꯦꯝ꯫ ꯆꯤꯉꯨ ꯃꯍꯥꯛꯀꯤ ꯊꯧꯁꯤꯜꯅ ꯄꯥꯔꯤ ꯏꯃꯣꯝ ꯑꯅꯤꯕꯨ ꯅꯥꯎꯌꯣꯛ ꯅꯥꯎꯀꯣꯟ ꯆꯠꯄ ꯐꯪꯕꯅꯤ ꯈꯜꯂꯨꯕꯗ, ꯏꯃꯥꯗꯤ ꯄꯣꯛꯄꯒꯤ ꯃꯍꯩ ꯌꯥꯜꯂꯦ ꯈꯟꯖꯕꯅꯤꯀꯣ꯫ ꯄꯂꯦꯝ, ꯅꯄꯥꯔꯤ ꯅꯃꯣꯝꯕꯨ ꯄꯥꯏ ꯃꯅꯨꯡꯗ ꯑꯀꯥꯎ ꯄꯔꯩꯅꯕꯤꯒꯅꯨꯀꯣ, ꯄꯂꯦꯝ꯫ ꯀꯔꯤꯒꯤ ꯑꯀꯥꯎ ꯄꯔꯩꯅꯒꯗꯒꯦꯅꯦ, ꯏꯃꯣꯝ? ꯄꯥꯔꯤ ꯏꯃꯣꯝ ꯑꯅꯤꯒꯤ ꯑꯋꯥꯠ ꯑꯄꯥ ꯄꯨꯝꯅꯃꯛ ꯏꯃꯥꯅ ꯄꯤꯒꯅꯤꯀꯣ꯫ ꯄꯂꯦꯝ꯫ ꯀꯩꯔꯣꯜ ꯂꯩꯀꯥꯏ ꯃꯃꯥꯡꯗ ꯂꯩꯇ ꯂꯥꯏꯔ ꯎꯠꯇꯨꯅ ꯀꯦꯀꯦꯗ ꯂꯝꯆꯥꯅꯤ ꯇꯥꯛꯀꯅꯣ꯫ ꯃꯣꯏꯔꯥꯡꯗ ꯁꯔꯥꯅꯤ ꯈꯪꯍꯟꯒꯅꯨꯀꯣ, ꯏꯃꯥ꯫ ꯄꯂꯦꯝ꯫ ꯅꯇꯨ ꯅꯤꯡꯊꯧꯅ ꯄꯥꯒꯤ ꯄꯥꯔꯦꯞ ꯐꯪꯅꯕ, ꯄꯨꯒꯤ ꯄꯨꯔꯦꯞ ꯌꯧꯅꯅꯕ ꯆꯤꯉꯨ ꯊꯥꯡꯖꯤꯡ ꯃꯥꯕꯨ ꯆꯦꯠꯅ ꯊꯥꯒꯣꯟꯅꯀꯣ꯫ ꯈꯣꯌꯨꯝ ꯅꯣꯡꯗꯝ ꯈꯣꯟ ꯐꯪꯒꯅꯤꯀꯣ, ꯏꯃꯣꯝ꯫ ꯄꯂꯦꯝ꯫ ꯄꯂꯦꯝꯒꯤ ꯅꯌꯥꯊꯪ ꯅꯃꯣꯝꯅ ꯑꯀꯥꯎ ꯄꯔꯩꯅꯖꯔꯣꯏꯅꯦ, ꯑꯄꯣꯛꯄꯤ꯫ ꯄꯥꯔꯤ ꯅꯣꯡꯌꯥꯏ꯫ ꯏꯄꯥ ꯏꯕꯨꯡꯉꯣ꯫ ꯀꯦꯀꯦ ꯃꯣꯏꯔꯥꯡ ꯂꯩꯄꯥꯛꯁꯦ ꯑꯋꯥ ꯑꯅꯥ ꯂꯩꯇꯕ, ꯂꯥꯏꯔ ꯑꯅꯪ ꯈꯥꯏꯗ꯭ꯔꯕꯁꯨ, ꯀꯦꯀꯦ ꯀꯂꯛ ꯆꯥꯎꯕꯅꯤ, ꯃꯣꯏꯔꯥꯡ ꯃꯤꯍꯧ ꯀꯟꯕꯅꯤ꯫ ꯅꯆꯤꯟ ꯅꯧꯄꯥ ꯆꯦꯛꯁꯤꯟꯅ ꯂꯩꯒꯗꯕ꯫ ꯏꯄꯥ ꯏꯕꯨꯡꯉꯣ꯫ ꯄꯥꯊꯧ ꯄꯨꯔꯦꯝꯄꯀꯤ ꯀꯣꯂꯣꯏ ꯃꯤꯡꯆꯠ ꯃꯌꯦꯡ ꯇꯥꯍꯟꯒꯅꯨ꯫ ꯄꯥꯊꯧꯅ ꯍꯤꯡꯂꯤꯉꯩ ꯇꯔꯥ ꯆꯥꯛꯂꯨꯛ ꯑꯃꯠꯇꯇ ꯆꯤꯟꯇꯝꯃꯤꯟꯅꯕ, ꯄꯥꯏꯃ ꯂꯧꯁꯤꯡ ꯆꯥꯎꯕ, ꯅꯤꯡꯊꯧ ꯉꯝꯄ ꯑꯉꯝꯄ, ꯅꯃꯥꯟ ꯆꯥꯎꯕ ꯅꯣꯡꯊꯣꯟꯄ, ꯀꯦꯀꯦ ꯃꯣꯏꯔꯥꯡ ꯂꯩꯄꯥꯛꯀꯤ ꯋꯥꯌꯦꯟ ꯆꯨꯞꯂꯤ ꯄꯥꯏꯕꯅꯤ꯫ ꯏꯄꯥ ꯏꯕꯨꯡꯉꯣ꯫ ꯄꯟꯊꯧ ꯁꯛꯄ ꯀꯦꯀꯦ ꯂꯥꯂꯣꯏ ꯑꯊꯧꯕ, ꯁꯥꯇ ꯂꯥꯟꯇ ꯊꯧꯕ ꯊꯣꯡꯂꯦꯟ ꯍꯤꯡꯕꯅꯤ꯫ ꯄꯥꯔꯤꯒꯤ ꯇꯨꯄꯨꯝ ꯅꯥꯝꯃ ꯁꯣꯛꯀꯗꯕ ꯀꯦꯀꯦ ꯀꯅꯥꯒꯤ ꯃꯇꯤꯛ ꯂꯩꯇꯦꯀꯣ ꯄꯥꯔꯤ꯫ ꯏꯄꯥ ꯏꯕꯨꯡꯉꯣ, ꯄꯟꯊꯧꯒꯤ ꯅꯌꯥꯊꯪ ꯅꯄꯥꯔꯤꯅ ꯇꯨꯡꯏꯟꯖꯒꯅꯤꯅꯦ ꯑꯄꯣꯛꯄ꯫ ꯄꯥꯔꯤ ꯏꯃꯣꯝ ꯑꯅꯤꯅ ꯂꯣꯏꯇꯥꯝ ꯊꯥꯄꯨꯡ ꯀꯌꯥ ꯆꯥꯅꯕ ꯂꯣꯏꯃꯣꯝ ꯐꯧ, ꯏꯄꯥꯛꯀꯤ ꯄꯥꯝꯂꯧꯗ ꯍꯧꯕ ꯄꯥꯟ, ꯃꯥꯏꯔꯦꯟ, ꯆꯝꯂꯧ ꯑꯦꯟꯁꯥꯡ ꯄꯨꯝꯄꯥ ꯋꯥꯠꯇꯅ ꯏꯄꯥꯅ ꯄꯤꯒꯅꯤ꯫ ꯄꯟꯊꯧ꯫ ꯏꯃꯣꯝꯒꯤ ꯄꯥꯏ ꯃꯅꯨꯡꯗ ꯆꯤꯡꯅꯒꯅꯨ꯫ ꯀꯣꯔꯧ ꯑꯐꯕ ꯊꯕꯥꯟ ꯑꯆꯪꯕ ꯌꯦꯡꯂꯒ ꯆꯤꯉꯨ ꯊꯥꯡꯖꯤꯡ ꯊꯥꯒꯣꯟꯅ ꯅꯌꯨꯝ ꯀꯦꯀꯦ ꯃꯣꯏꯔꯥꯡ ꯂꯩꯄꯥꯛꯇ ꯍꯜꯋꯥꯏꯀꯗꯕꯅꯤꯀꯣ ꯂꯥꯡꯂꯦꯟ꯫ ꯏꯄꯥ ꯏꯕꯨꯡꯉꯣ, ꯄꯂꯦꯝ ꯄꯟꯊꯧ ꯑꯅꯤꯅ ꯅꯄꯥꯔꯤ ꯅꯃꯣꯝꯕꯨ ꯅꯨꯡꯁꯤꯕꯤꯕꯁꯦ ꯍꯟꯗꯛꯀꯤ ꯃꯄꯣꯛ ꯂꯥꯡꯑꯣꯟꯁꯤꯗ ꯄꯂꯦꯝ ꯄꯟꯊꯧ ꯑꯅꯤꯒꯤ ꯂꯃꯟ ꯁꯤꯡꯕ ꯉꯝꯒꯅꯤ ꯊꯥꯖꯗꯦ꯫ ꯏꯄꯥꯛꯀꯤ ꯂꯥꯡꯂꯦꯟ꯫ ꯄꯤꯛꯅ ꯄꯂꯦꯝ ꯄꯟꯊꯧ ꯁꯦꯟꯅꯔꯕꯁꯨ ꯄꯂꯦꯝ ꯄꯟꯊꯧ ꯑꯅꯤꯅ ꯏꯆꯤꯜ ꯏꯄꯥꯕꯨ ꯑꯋꯥꯠ ꯑꯄꯥ ꯂꯩꯍꯟꯗ ꯅꯨꯡꯁꯤꯅ ꯅꯥꯎꯌꯣꯛ ꯅꯥꯎꯀꯣꯟꯕꯤꯕꯅ ꯅꯄꯥꯔꯤ ꯅꯃꯣꯝ ꯑꯅꯤꯅ ꯇꯥꯏꯕꯪ ꯃꯤꯔꯛ ꯇꯤꯟꯕ ꯉꯝꯖꯒꯗꯧꯔꯤꯕꯅꯤ꯫ ꯏꯃꯣꯝꯒꯤ ꯑꯋꯥꯠ ꯑꯄꯥꯗꯤ ꯏꯄꯥꯛ ꯑꯩꯅ ꯄꯦꯜꯂꯦ, ꯅꯨꯡꯉꯥꯏꯔꯦ ꯂꯥꯡꯂꯦꯟ꯫ ꯄꯟꯊꯧ꯫ ꯏꯄꯥꯛꯀꯤ ꯂꯥꯡꯂꯦꯟ ꯈꯝꯅꯨ꯫ ꯏꯄꯥ ꯏꯕꯨꯡꯉꯣ꯫ ꯄꯥꯔꯤ ꯏꯃꯣꯝ ꯑꯅꯤꯅ ꯅꯌꯨꯝ ꯀꯦꯀꯦ ꯃꯣꯏꯔꯥꯡꯇ ꯍꯜꯋꯥꯏꯔꯒꯦ ꯄꯥꯏꯃꯅꯨꯡꯇ ꯂꯦꯞꯂꯛꯄꯅꯤꯅ ꯍꯌꯦꯡ ꯀꯣꯔꯣꯡ ꯅꯣꯡꯂꯦꯟꯇ ꯏꯄꯥꯅ ꯂꯣꯏꯕꯤ ꯄꯥꯈꯪ 10 ꯄꯨꯔꯒ ꯄꯟꯊꯧ꯫ ꯄꯥꯊꯧ ꯄꯨꯔꯦꯝꯄꯅ ꯊꯝꯂꯝꯕ ꯀꯥ ꯃꯥꯄꯟ ꯆꯥꯎꯕ ꯌꯨꯝꯆꯥꯎꯒꯤ ꯑꯇꯦꯛ ꯑꯀꯥꯏ ꯌꯦꯡꯁꯤꯟꯈꯤ꯫ ꯄꯟꯊꯧ꯫ ꯄꯥꯛ ꯆꯥꯎꯔꯕ ꯏꯪꯈꯣꯜꯗꯨ ꯁꯦꯝꯄꯤ ꯐꯩꯔꯣꯏ ꯈꯥꯗꯨꯅ ꯌꯥꯔꯧ ꯁꯥ ꯁꯟ ꯆꯪꯄ ꯉꯝꯗꯅꯕ ꯆꯦꯛꯁꯤꯟꯅ ꯈꯥꯔꯨꯒꯦꯀꯣ꯫ ꯄꯟꯊꯧ꯫ ꯄꯟꯊꯧꯅ ꯅꯔꯣꯏ ꯂꯣꯏꯕꯤꯆꯥ ꯄꯨꯔꯒ ꯀꯦꯒꯦ ꯃꯣꯏꯔꯥꯡꯗ ꯈꯣꯡꯁꯥꯟꯕꯗ ꯅꯄꯥꯔꯤ ꯑꯩꯁꯨ ꯅꯇꯨꯡ ꯏꯟꯖꯒꯦ꯫ ꯄꯟꯊꯧꯒꯤ ꯅꯇꯦꯡ ꯄꯥꯡꯖꯒꯦꯅꯦ ꯑꯄꯣꯛꯄ꯫ ꯏꯗꯨ ꯅꯤꯡꯊꯧ, ꯏꯆꯦꯝꯒꯤ ꯏꯕꯨꯡꯉꯣ꯫ ꯆꯦꯝꯍꯜ꯫ ꯄꯟꯊꯧꯒꯤ ꯍꯩꯅꯥ ꯇꯨꯡ ꯏꯟꯈꯤꯒꯅꯨ꯫ ꯏꯆꯦꯝꯒꯤ ꯅꯥꯛꯇ ꯂꯦꯡꯗꯅ ꯂꯩꯁꯤ꯫ ꯄꯥꯔꯤ ꯏꯕꯨꯡꯉꯣ, ꯅꯆꯦꯒꯤ ꯅꯥꯛꯇ ꯂꯦꯡꯗꯅ ꯂꯩꯌꯨ꯫ ꯄꯥꯔꯤ ꯏꯃꯣꯝꯅ ꯂꯩꯅꯕ ꯅꯔꯥꯟ ꯌꯥꯏꯇꯨ ꯁꯦꯝꯖꯤꯟ ꯁꯥꯖꯤꯟꯕꯗ ꯏꯄꯥ ꯌꯥꯎꯔꯨꯒꯗꯕꯅꯤ꯫ ꯏꯄꯥꯒꯤ ꯍꯩꯅꯥ ꯏꯇꯨꯡꯗ ꯄꯥꯔꯤ ꯅꯪꯅ ꯏꯄꯥꯒꯤ ꯄꯥꯝꯂꯧ ꯉꯥꯛꯎ꯫ ꯄꯥꯝꯇ ꯊꯥꯕ ꯄꯥꯟ, ꯃꯥꯏꯔꯦꯟ, ꯆꯝꯂꯧ ꯑꯦꯟꯁꯥꯡ ꯅꯆꯤꯟ ꯅꯧꯄꯥꯅ ꯍꯌꯦꯡ ꯀꯦꯀꯦ ꯃꯣꯏꯔꯥꯡ ꯂꯩꯄꯥꯛ ꯈꯣꯡꯁꯥꯟꯕꯗ ꯄꯨꯒꯗꯕꯅꯤꯀꯣ꯫ ꯄꯟꯊꯧ꯫ ꯄꯥꯝꯂꯧ ꯑꯗꯨ ꯆꯦꯛꯁꯤꯟꯅ ꯉꯥꯛꯇ꯭ꯔꯕꯗꯤ ꯑꯣꯛꯂꯦꯟ ꯂꯥꯕ ꯆꯤꯗꯣꯝ ꯄꯣꯛꯅ ꯄꯥꯝꯂꯧ ꯅꯩꯈꯥꯏꯗꯨꯅ ꯃꯥꯡꯍꯟꯒꯅꯤ꯫ ꯏꯄꯥꯅ ꯁꯥꯕ ꯁꯒꯥꯏ ꯄꯥꯄꯟ ꯊꯛꯇ ꯐꯝꯃꯒ ꯉꯥꯛꯑꯣ꯫ ꯂꯝꯑꯣꯛ ꯃꯔꯧ ꯆꯥꯎꯕꯅꯤ, ꯄꯥꯔꯤꯒꯤ ꯌꯥꯏꯄꯤ ꯇꯦꯝꯁꯤꯟꯒꯅꯤꯀꯣ꯫ ꯏꯄꯥ ꯏꯕꯨꯡꯉꯣ, ꯅꯄꯥꯔꯤꯅ ꯄꯟꯊꯧꯒꯤ ꯄꯥꯝꯂꯧ ꯉꯥꯛꯆꯒꯦ, ꯄꯥꯏꯃꯅꯨꯡꯗ ꯆꯤꯡꯅꯕꯤꯒꯅꯨꯅꯦ ꯑꯄꯣꯛꯄ꯫ ꯄꯥꯔꯤꯒꯤ ꯑꯋꯥ ꯇꯥꯕꯗ ꯏꯄꯥ ꯅꯨꯡꯉꯥꯏꯔꯦ꯫ ꯀꯦꯒꯦ ꯃꯣꯏꯔꯥꯡꯗ ꯂꯣꯏꯄꯣꯠ ꯀꯥꯔꯨꯕꯗꯤ ꯑꯋꯥ ꯍꯨꯏꯖꯣꯡ ꯂꯥꯡꯂꯝꯂꯒꯅꯤ, ꯑꯔꯥꯝ ꯈꯧꯔꯥꯡ ꯄꯣꯛꯂꯝꯂꯒꯅꯤ꯫ ꯅꯃꯣꯝꯅ ꯇꯔꯥ ꯃꯊꯦꯜ ꯂꯨꯀꯣꯏ ꯂꯥꯡꯖꯔꯦ꯫ ꯄꯂꯦꯝ ꯄꯟꯊꯧ ꯑꯅꯤꯅ ꯇꯔꯥ ꯆꯤꯟꯗꯝꯕꯤꯔꯔꯣ꯫ ꯅꯨꯡꯉꯥꯏꯔꯦ꯫ ꯄꯥꯔꯤ ꯏꯃꯣꯝ ꯑꯅꯤꯒ ꯄꯂꯦꯝ ꯄꯟꯊꯧ ꯑꯣꯏꯕ ꯑꯩꯈꯣꯏꯒ ꯄꯨꯟꯅ ꯏꯔꯥꯟ ꯅꯨꯡꯇ ꯇꯔꯥ ꯆꯤꯟꯇꯝꯃꯣꯁꯦ꯫ ꯐꯒꯅꯤ, ꯑꯄꯣꯛꯄ꯫